Good evening, ma'am. Ngasigidi career-ꯒꯤ ꯑꯣꯏꯅ ꯇꯧꯔꯁꯤ. Career and opportunity. February ꯊꯥꯁꯤꯒꯤ ꯀꯔꯤ ꯂꯩꯕꯒꯦ ꯍꯥꯏꯕꯗꯣ. ꯁꯤꯗ ꯊꯝꯃꯤꯕ ꯄꯦꯔꯥꯃꯤꯗ ꯀ꯭ꯔꯤꯁꯇꯜ ꯑꯍꯨꯝꯁꯤꯗꯩꯗꯒꯤ ꯑꯄꯥꯝꯕ ꯑꯃꯃꯝ ꯈꯟꯕꯤꯔꯣ ꯏꯁꯥꯅ. Career and opportunity ꯀꯣ ꯑꯗꯨꯒ ꯀꯔꯤ ꯀꯥꯟꯅꯕ ꯂꯥꯛꯏ ꯂꯩꯔꯤꯕ ꯀꯩꯅꯣꯁꯤꯗꯒꯤ ꯀꯔꯤ ꯁꯖꯦꯁꯟ ꯐꯪꯕꯒꯦ ꯍꯥꯏꯕꯗꯨ ꯌꯦꯡꯁꯤ. ꯂꯩꯔꯤꯕꯁꯤꯗꯒꯤ ꯍꯣꯡꯇꯣꯛꯀꯗ꯭ꯔꯥ ꯅꯠꯇ꯭ꯔꯒꯅ ꯀꯔꯤ ꯇꯧꯁꯤꯒꯦ ꯍꯥꯏꯕꯗꯨꯒꯤ ꯃꯇꯥꯡꯗꯁꯨ ꯈꯟꯅꯁꯤ. ꯐꯥꯔꯁ ꯁꯤ ꯄꯥꯔꯥꯃꯤꯠꯁꯤ ꯈꯟꯕ ꯃꯤꯈꯩꯒꯤ ꯑꯣꯏꯅ ꯄꯥꯔꯛꯑꯒꯦ. ꯍꯧꯖꯤꯛ ꯇꯧꯔꯤꯕ ꯀꯦꯔꯤꯌꯔꯁꯦ ꯁ꯭ꯇꯦꯕꯜ ꯑꯣꯏꯗꯕ ꯀꯣ ꯑꯗꯒꯤ ꯑꯍꯦꯟꯕ ꯅꯠꯇ꯭ꯔꯒꯅ ꯑꯩꯈꯣꯏꯅ ꯑꯦꯛꯖꯥꯝꯒꯨꯝꯕ ꯀꯔꯤꯒꯨꯝꯕ ꯊꯥꯒꯦꯅ ꯈꯜꯂꯒ ꯍꯣꯠꯅꯕꯁꯤꯁꯨ ꯇꯝꯕ ꯉꯝꯗꯦ ꯍꯥꯏꯗꯅ ꯈꯜꯂꯒ ꯃꯊꯥ ꯁꯥꯕ ꯑꯗꯨꯃꯥꯏꯅ ꯂꯩ. ꯑꯣꯄꯣꯔꯆꯨꯅꯤꯇꯤ ꯂꯥꯛꯇꯦ ꯍꯥꯏꯕ ꯅꯠꯇꯦ, ꯂꯥꯛꯑꯒꯁꯨ ꯊꯕꯛꯁꯦ ꯄꯥꯡꯊꯣꯛꯎꯕꯒ ꯍꯦꯟꯅ ꯄ꯭ꯔꯣꯕ꯭ꯂꯦꯝ ꯑꯃ ꯅꯠꯇ꯭ꯔꯒ ꯑꯃ ꯑꯗꯨꯝ ꯆꯦꯟꯅꯔꯒ ꯂꯩꯕ ꯑꯗꯨꯃꯥꯏꯅ ꯊꯣꯛꯑꯦ ꯂꯩꯔꯤꯕ ꯁꯤꯆꯨꯋꯦꯁꯟꯁꯤꯗ ꯀꯣ. ꯑꯗꯨꯒ ꯑꯩꯈꯣꯏꯗ ꯅꯦꯒꯦꯇꯤꯚꯤꯇꯤ ꯌꯥꯝꯅ ꯋꯥꯡꯅ ꯂꯩ. ꯋꯥꯈꯜ ꯄꯨꯛꯅꯤꯡꯗꯒꯤꯁꯨ ꯂꯩꯔꯦ. ꯑꯗꯨꯗꯨꯒ ꯑꯇꯣꯞꯄ ꯅꯦꯒꯦꯇꯤꯚ ꯏꯅꯔꯖꯤ ꯍꯥꯏꯇꯥꯔꯦ ꯃꯈꯣꯏꯗꯒꯤꯁꯨ ꯈꯔ ꯂꯩ. ꯑꯩꯒꯤ ꯄꯨꯛꯅꯤꯡ ꯋꯥꯈꯜꯁꯦ ꯂꯣꯏꯅꯃꯛ ꯆꯦꯟ ꯑꯃꯅ ꯐꯥꯖꯤꯟꯕꯗꯧꯅꯀꯣ ꯈꯟꯐꯝ ꯈꯪꯗꯕ, ꯑꯗꯒꯤ ꯂꯝꯕꯤꯁꯦ ꯀꯔꯣꯝ ꯅꯥꯀꯟꯗ ꯆꯠꯇꯣꯏꯅꯣ ꯍꯥꯏꯕ ꯈꯟꯕ ꯉꯝꯗꯕ, ꯏꯁꯥꯒꯤ ꯑꯦꯛꯖꯦꯛꯂꯤ ꯀꯔꯤꯅꯣ ꯑꯩꯅ ꯇꯧꯒꯗꯣꯔꯤꯕꯁꯦ, ꯇꯧꯔꯤꯕꯁꯤꯅ ꯀꯥꯟꯅꯒꯗ꯭ꯔꯥ ꯀꯥꯟꯅꯔꯣꯏꯗ꯭ꯔꯥ, ꯏꯁꯣꯔꯗ ꯅꯤꯟꯗꯥ ꯇꯧꯕ ꯀꯣ ꯃꯌꯥꯝ ꯑꯃ ꯊꯣꯛꯑꯦ. ꯂꯩꯔꯤꯕ ꯁꯤꯆꯨꯋꯦꯁꯟꯁꯦ ꯍꯧꯖꯤꯛꯀꯤ ꯂꯩꯔꯤꯕ ꯁꯤꯆꯨꯋꯦꯁꯟꯁꯤꯗꯀꯣ ꯕꯦꯂꯦꯟꯁꯤꯡ ꯑꯝꯇꯪ ꯄꯨꯕ ꯉꯝꯅꯕ ꯍꯣꯠꯅꯕꯤꯌꯨ. ꯕꯦꯂꯦꯟꯁꯤꯡ ꯋꯥꯈꯜ ꯄꯨꯛꯅꯤꯡ ꯈꯨꯗꯤꯡꯃꯛ ꯀꯣ. ꯑꯗꯨꯒ ꯁꯤꯗꯁꯨ ꯑꯃꯨꯛꯀꯁꯨ ꯂꯩꯌꯦꯀꯣ, ꯄꯩꯁꯥꯒꯤ ꯂꯝꯗꯗꯤ ꯂꯥꯛꯄꯗꯤ ꯂꯥꯛꯑꯝꯒꯅꯤ ꯑꯗꯨꯕꯨ ꯄꯩꯁꯥꯗꯤ ꯇꯨꯡꯉꯝꯃꯔꯣꯏ. ꯑꯣꯄꯣꯔꯆꯨꯅꯤꯇꯤ ꯂꯥꯛꯑꯦ ꯃꯤꯟꯁ ꯑꯩ ꯀꯩꯒꯨꯝꯕ ꯀꯔꯕꯥꯔ ꯃꯆꯥ ꯑꯃ ꯇꯧꯔꯦ ꯈꯜꯂꯁꯦꯕ, ꯑꯗꯨꯒ ꯂꯥꯛꯇꯤ ꯂꯥꯛꯄ ꯑꯗꯨꯒ ꯇꯨꯡꯕ ꯉꯝꯗꯕ ꯑꯗꯨꯃꯥꯏꯅ ꯂꯩꯌꯦ. ꯂꯩꯔꯤꯕ ꯁꯤꯆꯨꯋꯦꯁꯟꯁꯤꯗꯒꯤ ꯑꯍꯣꯡꯕ ꯍꯥꯏꯕꯗꯣ ꯎꯗꯕ ꯑꯗꯨꯃꯥꯏꯅ ꯂꯩ. ꯍꯦꯟꯅ ꯈꯤꯇꯪꯗ ꯑꯣꯏꯔꯁꯨ ꯀꯩꯅꯣ ꯇꯧꯕ ꯀꯥꯈꯠꯂꯛꯄ ꯍꯥꯏꯕ ꯑꯃ ꯂꯩꯗꯅ, ꯑꯗꯨꯒꯤ ꯄꯣꯠꯇꯨꯃ ꯂꯩꯇꯦ. ꯑꯗꯨꯅ ꯏꯁꯥꯅ ꯀꯩꯗꯧꯅꯤ ꯍꯥꯏꯕ ꯀꯥꯟꯗ ꯃꯦꯅꯤꯐꯦꯁꯇꯦꯁꯟ ꯇꯧꯕꯤꯌꯨ. ꯑꯗꯨꯒ ꯑꯩꯒꯤ ꯏꯁꯥꯗ ꯂꯩꯔꯤꯕ ꯅꯦꯒꯦꯇꯤꯚ ꯊꯣꯠ ꯃꯌꯥꯝꯁꯤꯡꯁꯦ ꯂꯧꯊꯣꯛꯄꯤꯌꯨ, ꯀ꯭ꯂꯤꯟꯖꯤꯡ ꯇꯧꯕꯤꯌꯨ ꯌꯥꯔꯤꯕ ꯃꯈꯩ ꯀꯣ. ꯌꯨꯝꯒꯤ ꯏꯁꯥꯒꯤ ꯄꯨꯝꯅꯃꯛꯀꯤ ꯀ꯭ꯂꯤꯟꯖꯤꯡ ꯇꯧꯕꯤꯌꯨ. ꯁꯦꯡꯗꯣꯛꯄ ꯑꯃ ꯗꯔꯀꯥꯔ ꯑꯣꯏꯗꯅ ꯀꯣ. ꯌꯨꯝꯗ ꯁꯤꯖꯤꯟꯅꯗꯕ ꯐꯤꯔꯣꯜ ꯑꯣꯏꯔꯁꯨ, ꯑꯗꯒꯤ ꯈ꯭ꯋꯥꯏꯗꯒꯤ ꯗꯔꯀꯥꯔ ꯑꯣꯏꯕ ꯑꯃ ꯍꯥꯏꯒꯦ, ꯑꯩꯈꯣꯏꯅ ꯁꯤꯖꯤꯟꯅꯗꯕ ꯈꯣꯡꯎꯞ ꯆꯝꯄꯜ ꯂꯩꯗꯅ, ꯁꯨꯁ ꯆꯝꯄꯜ ꯃꯌꯥꯝ ꯄꯩꯔꯒ ꯊꯝꯕꯁꯦ ꯊꯝꯕꯤꯒꯅꯨ. ꯁꯤꯖꯤꯟꯅꯔꯔꯣꯏꯗꯕ ꯑꯣꯏꯔꯒꯗꯤ ꯌꯨꯝꯗꯒꯤ ꯂꯧꯊꯣꯛꯄꯤꯈꯣ. ꯑꯗꯨꯒ ꯅ꯭ꯌꯨꯁꯄꯦꯄꯔ
ꯍꯥꯟꯅ ꯀꯩꯅꯣ ꯇꯧꯕ ꯂꯣꯏꯈ꯭ꯔꯒ ꯂꯩꯍꯧꯕꯗꯣ ꯑꯗꯨꯒꯨꯝꯕꯁꯦ ꯌꯨꯝꯗ ꯊꯝꯕꯤꯒꯅꯣ. ꯅꯦꯛꯁ ꯁꯤ ꯄꯦꯔꯥꯃꯤꯠ ꯈꯟꯈꯤꯕꯁꯤꯡꯗꯣ ꯑꯗꯨꯒꯤ ꯑꯃꯨꯛ ꯄꯥꯔꯛꯀꯦ. Career and opportunity, ꯃꯌꯥꯝ ꯂꯥꯛꯁꯜꯂꯦꯀꯣ. ꯃꯌꯥꯝ ꯂꯥꯛꯄꯁꯤꯗꯤ ꯐꯔꯛ ꯇꯥꯔꯦ. ꯀꯃꯟ ꯑꯣꯏꯕ ꯇꯣꯄꯤꯛꯇꯤ ꯁꯨꯃꯥꯏꯅ ꯑꯗꯨꯝ ꯄꯥꯏꯁꯤꯅꯦꯕꯀꯣ. ꯑꯗꯣ ꯂꯥꯏꯐꯇꯗꯤ ꯑꯌꯥꯝꯕꯅ ꯏꯟꯈꯠꯂꯛꯄ ꯑꯗꯒꯤ ꯀꯩꯅꯣ ꯇꯧꯕ ꯉꯥꯛꯇ ꯑꯣꯏꯕꯅꯤꯅ ꯏꯈꯪ ꯈꯪꯍꯧꯗꯅ ꯑꯍꯣꯡꯕ ꯑꯃ ꯂꯥꯛꯀꯗꯧꯔꯤꯀꯣ. ꯀꯦꯔꯤꯌꯔꯒꯤꯗꯁꯨ ꯃꯅꯤ, ꯑꯣꯄꯣꯔꯆꯨꯅꯤꯇꯤ, ꯀꯣ ꯂꯥꯛꯏꯕ ꯑꯣꯄꯣꯔꯆꯨꯅꯤꯇꯤꯁꯦ ꯌꯦꯡꯁꯤꯟꯗꯕ ꯑꯃ ꯏꯇꯧ ꯇꯧꯔꯤ. ꯑꯗꯨꯅ ꯏꯁꯥꯒꯤ ꯏꯅꯥꯛꯇ ꯂꯥꯛꯏꯕ ꯀꯔꯤ ꯀꯔꯤ ꯑꯣꯄꯣꯔꯆꯨꯅꯤꯇꯤ ꯑꯅꯧꯕ ꯂꯩꯕꯒꯦ ꯍꯥꯏꯕꯗꯨ ꯌꯦꯡꯕꯤꯌꯨ. ꯑꯗꯨꯒ ꯀꯩꯗꯧꯋꯤ ꯍꯥꯏꯕ ꯃꯇꯝꯗ ꯄꯩꯁꯥꯒꯤ ꯅꯠꯇ꯭ꯔꯒꯅ ꯑꯩꯒꯤ ꯀꯦꯔꯤꯌꯔꯒꯤ ꯃꯇꯥꯡꯗ ꯑꯊꯨꯕꯗ ꯑꯍꯣꯡꯕ ꯑꯃ ꯂꯥꯛꯀꯅꯤ. ꯏꯁꯥꯅ ꯑꯝꯇꯪ ꯐꯣꯀꯁ ꯇꯧꯕꯤꯌꯨ. ꯂꯩꯔꯤꯕ ꯑꯣꯄꯣꯔꯆꯨꯅꯤꯇꯤꯁꯦ ꯀꯔꯤ ꯂꯩꯕꯒꯦ ꯑꯩꯒꯤ ꯅꯥꯛꯇꯀꯣ. ꯃꯌꯥꯝ ꯑꯆꯧꯕ ꯅꯠꯇ꯭ꯔꯒꯅ ꯑꯩꯅ ꯄꯥꯝꯃꯤꯕ ꯄꯣꯠꯇꯣ ꯅꯠꯇ꯭ꯔꯒꯁꯨ ꯑꯅꯧꯕ ꯑꯣꯏꯅ ꯍꯧꯕ ꯌꯥꯕ ꯀꯔꯤ ꯂꯩꯕꯒꯦ ꯍꯥꯏꯕꯁꯤꯃ ꯌꯦꯡꯕꯤꯌꯨꯀꯣ. ꯑꯗꯨꯒꯤ ꯊꯕꯛ ꯃꯐꯝ ꯍꯣꯡꯕ ꯌꯥꯕꯒꯤ ꯆꯥꯟꯁꯁꯨ ꯋꯥꯡꯅ ꯂꯩꯀꯣ. ꯑꯩꯅ ꯍꯥꯟꯅ ꯇꯧꯖꯔꯤꯕ ꯊꯕꯛꯁꯦ ꯁꯤꯒꯤ ꯊꯕꯛꯁꯦ ꯊꯣꯛ ꯂꯥꯎꯅ ꯂꯦꯞꯊꯣꯛꯑꯒ ꯑꯃꯃꯨꯛ ꯍꯧꯕꯒꯨꯝꯕ, ꯑꯗꯨ ꯅꯠꯇꯕꯤꯗ ꯀꯔꯤ ꯍꯥꯏꯗꯣꯏꯅꯣ ꯇ꯭ꯔꯥꯟꯁꯐꯔ ꯂꯩꯗꯅ ꯑꯗꯨꯒꯨꯝꯕꯁꯦ ꯈꯪꯍꯧꯗꯅ ꯂꯥꯛꯄꯒꯨꯝꯕ ꯁꯨꯃꯥꯏꯅ ꯑꯃ ꯂꯩ. ꯑꯃꯨꯛꯀꯁꯨ ꯍꯥꯏꯔꯛꯀꯦ. ꯌꯥꯝ ꯐꯩꯌꯦ ꯁꯤꯒꯤꯗꯤ. ꯑꯅꯧꯕ ꯅ꯭ꯌꯨ ꯕꯤꯒꯤꯅꯤꯡ ꯑꯃ ꯍꯧꯔꯅꯤ. ꯑꯗꯨꯅ ꯏꯁꯥꯅ ꯀꯩꯅꯣ ꯇꯧꯕꯤꯌꯨ. ꯄꯣꯖꯤꯇꯤꯞ ꯊꯤꯡꯀꯤꯡ, ꯑꯐꯕ ꯋꯥꯈꯜ, ꯇꯧꯔꯤꯕ ꯊꯕꯛꯇꯨꯗ ꯁ꯭ꯄꯤꯔꯤꯆꯨꯋꯦꯂꯤꯇꯤ ꯈꯤꯇꯪ ꯏꯁꯥꯅ ꯏꯁꯥꯕꯨ ꯃꯁꯛ ꯈꯪꯅ ꯑꯩꯅ ꯆꯠꯀꯗꯕ ꯅꯠꯇ꯭ꯔꯒꯅ ꯑꯩꯅ ꯇꯧꯔꯤꯕ ꯊꯕꯛꯁꯦ ꯑꯩꯒ ꯆꯥꯟꯅꯔꯤꯕ꯭ꯔꯥ ꯆꯥꯟꯅꯗꯕ꯭ꯔꯥ ꯑꯗꯣ ꯑꯝꯇꯪ ꯃꯨꯟꯅ ꯌꯦꯡꯊꯣꯛꯄꯤꯌꯨ ꯀꯣ. ꯌꯥꯝ ꯐꯩ. ꯁꯖꯦꯁꯟ ꯑꯃ ꯇꯧꯒꯦ. ꯀꯅꯥꯒꯨꯝꯕ ꯂꯩꯇ ꯂꯥꯏꯔ ꯍꯥꯏꯇꯥꯔꯦ, ꯌꯥꯝꯅ ꯅꯤꯗꯤ ꯑꯣꯏꯕ ꯃꯤ ꯑꯃꯗ ꯏꯁꯥꯅ ꯄꯥꯝꯖꯕ ꯀꯔꯤꯒꯨꯝꯕ ꯍꯥꯏꯇꯥꯔꯦ ꯄꯣꯠꯂꯝ, ꯆꯥꯅꯕꯅꯤ ꯈꯪꯗꯦ, ꯐꯤꯔꯣꯜꯅꯤ ꯈꯪꯗꯦ, ꯂꯩꯗꯅ ꯑꯗꯨꯒꯨꯝꯕ ꯑꯉꯝꯕ ꯑꯃ ꯗꯣꯅꯦꯠ ꯇꯧꯊꯣꯛꯄꯤꯌꯣ. ꯀꯔꯤꯒꯤ ꯊ꯭ꯔꯨꯗ? ꯑꯩꯒꯤ ꯀꯦꯔꯤꯌꯔꯒꯤ ꯋꯥꯈꯜ ꯈꯜꯂꯒꯀꯣ. ꯁꯤꯁꯤꯅ ꯏꯁꯥꯒꯤ ꯕꯦꯂꯦꯟꯁꯤꯡ ꯑꯗꯒꯤ ꯀꯩꯅꯣ ꯄꯨꯕ ꯉꯝꯗꯕ ꯂꯩꯔꯤꯕ ꯁꯤꯆꯨꯋꯦꯁꯟꯁꯤꯡꯁꯤꯗꯒꯤ ꯑꯩꯁꯦ ꯃꯃꯥꯡ ꯆꯈꯠꯄ ꯉꯝꯅꯕ ꯍꯥꯏꯇꯥꯔꯦꯅꯦ. ꯑꯩꯅ ꯄꯤꯔꯤꯕ ꯄꯣꯠꯇꯣ ꯑꯗꯨꯅ ꯆꯥꯔꯒ ꯅꯠꯇ꯭ꯔꯒ ꯁꯦꯠꯂꯒ ꯃꯣꯏꯒꯤꯁꯨ ꯍꯦꯟꯅ ꯅꯨꯡꯉꯥꯏꯕ, ꯀꯝꯐꯣꯔꯇꯦꯕꯜ ꯑꯣꯏꯕ ꯃꯐꯝ ꯑꯃꯗ ꯂꯩꯌꯨ ꯍꯥꯏꯗꯅꯀꯣ. ꯅꯦꯛꯁ ꯁꯤꯒꯤ ꯄꯦꯔꯥꯃꯤꯠꯁꯦ ꯈꯟꯕꯤꯕ ꯃꯤꯁꯤꯡꯒꯤ ꯑꯃꯨꯛ ꯍꯥꯏꯔꯛꯀꯦ. ꯄꯩꯁꯥ ꯅꯨꯡꯁꯥꯒꯤ ꯀꯔꯤꯒꯤ ꯁꯦꯀꯦꯟ ꯊꯪꯕ ꯀꯥꯔꯠꯀꯤ ꯀꯩꯅꯣꯁꯤꯗꯤ ꯄꯥꯜꯁꯤꯗꯤ ꯌꯥꯝꯅ ꯐꯕ ꯑꯣꯏ ꯉꯁꯤꯒꯤ ꯑꯣꯏꯅ ꯂꯥꯛꯏꯕ ꯏꯅꯔꯖꯤꯁꯦ. ꯑꯗꯨꯅ ꯏꯅꯔꯖꯤꯁꯦ ꯀ꯭ꯂꯦꯝ ꯇꯧꯕꯤꯌꯨ. ꯑꯐꯕ ꯈꯨꯗꯤꯡꯃꯛ ꯐꯪꯕꯤꯌꯨ. ꯀꯦꯔꯤꯌꯔꯒꯤ
ꯑꯁ ꯈꯔ ꯊꯃꯣꯏ ꯁꯣꯛꯏ ꯍꯥꯏꯇꯥꯔꯦ. ꯑꯣꯕꯁꯇꯤꯀꯜ ꯈꯔ ꯂꯩꯔꯤ, ꯇꯧꯔꯨꯕꯗ ꯂꯦꯡꯉꯨꯕꯗ ꯄꯨꯊꯕ ꯑꯣꯏꯅ ꯊꯣꯛꯏ. ꯑꯗꯨꯒ ꯂꯩꯔꯤꯕ ꯃꯐꯝꯁꯤꯗꯒꯤ ꯏꯁꯥꯁꯦ ꯍꯧꯗꯅꯒ ꯆꯦꯟꯅꯤꯡꯕ ꯑꯗꯨꯃꯥꯏꯅ ꯊꯣꯛꯑꯦ. ꯑꯗꯨ ꯃꯤꯒꯤ ꯃꯤꯠꯌꯦꯡꯗꯗꯤ ꯉꯁꯥꯏꯒꯤ ꯒ꯭ꯔꯨꯞ ꯄꯨꯜꯂꯒ ꯇꯧꯕ, ꯑꯗꯩ ꯀꯩꯅꯣ ꯇꯧꯕ ꯃꯤꯒꯤ ꯃꯤꯠꯌꯦꯡꯗꯗꯤ ꯒ꯭ꯔꯨꯞ ꯄꯨꯜꯂꯒ ꯇꯧꯕꯁꯤꯁꯨ ꯈꯔ ꯀꯩꯅꯣ ꯆꯟꯅꯩꯅꯕ ꯑꯣꯏꯅ ꯊꯣꯛꯀꯅꯤꯀꯣ. ꯒ꯭ꯔꯨꯞ ꯑꯣꯏꯅ ꯇꯧꯃꯤꯟꯅꯕꯁꯦ ꯆꯟꯅꯩꯅꯕ ꯑꯣꯏꯅ ꯊꯣꯛꯀꯅꯤ. ꯏꯟꯗꯤꯕꯤꯖꯨꯋꯦꯜꯂꯤ ꯑꯝꯇꯪ ꯏꯁꯥꯒꯤ ꯆꯥꯅꯕ ꯇꯧꯔꯒ ꯌꯦꯡꯕꯤꯌꯣ. ꯑꯣꯕꯁꯇꯤꯀꯜꯗꯤ ꯃꯌꯥꯝ ꯑꯃ ꯂꯩꯔꯦ. ꯇꯁꯦꯡꯅꯃꯛꯀꯤ ꯂꯩꯔꯤꯕ ꯃꯐꯝꯁꯤꯗꯒꯤ ꯍꯧꯗꯅ ꯆꯦꯟꯅꯤꯡꯉꯒ ꯃꯐꯝ ꯀꯗꯥꯏꯗꯅꯣ ꯁꯥꯟꯇꯤ ꯂꯩꯒꯗꯕ ꯖꯒꯥ ꯑꯃꯗ ꯃꯇꯝ ꯈꯔ ꯔꯤꯂꯦꯛꯁ ꯄꯥꯝꯕ ꯁꯨꯃꯥꯏꯅ ꯊꯣꯛꯑꯦ. ꯄꯨꯔꯤꯕ ꯀꯣꯛꯇ ꯑꯗꯒꯤ ꯏꯁꯥꯒꯤ ꯀꯩꯅꯣꯗ ꯄꯨꯔꯤꯕ ꯑꯔꯨꯝꯕ ꯃꯌꯥꯝ, ꯍꯥꯏꯗꯤ ꯀꯩ ꯍꯥꯏꯗꯣꯏꯅꯣ, ꯋꯥꯈꯜꯗ ꯄꯨꯛꯅꯤꯡꯗ ꯂꯩꯔꯤꯕ ꯃꯌꯥꯝꯁꯤꯡꯁꯦ ꯑꯝꯇꯪ ꯊꯥꯡꯊꯅꯕ ꯍꯣꯠꯅꯕꯤꯌꯨ. ꯀꯔꯤ ꯑꯣꯄꯣꯔꯆꯨꯅꯤꯇꯤ ꯂꯥꯛꯄ ꯌꯥꯕꯒꯦ? ꯀꯔꯤ ꯑꯣꯄꯣꯔꯆꯨꯅꯤꯇꯤ? ꯏꯁꯥꯅ ꯈ꯭ꯋꯥꯏꯗꯒꯤ ꯊꯥꯖꯖꯕ ꯅꯠꯇ꯭ꯔꯒ ꯅꯤꯡꯖꯕ ꯍꯥꯏꯇꯥꯔꯦ, ꯑꯗꯨꯒꯨꯝꯕ ꯏꯁꯥꯒꯤ ꯏꯁꯣꯔ ꯅꯠꯇ꯭ꯔꯒꯅ ꯇꯥꯏꯕꯪ ꯁꯦꯝꯕ ꯃꯄꯨꯕꯨ ꯍꯥꯏꯒꯦꯔꯥ, ꯃꯣꯏꯒꯤ ꯃꯐꯝꯗ ꯆꯠꯂꯒ ꯑꯝꯇꯪ ꯀꯩꯅꯣ ꯇꯧꯕꯤꯌꯨꯀꯣ. ꯀꯩ ꯍꯥꯏꯅꯤ, ꯑꯩꯅ ꯂꯩꯔꯤꯕꯁꯦ ꯁꯤꯗꯒꯤ ꯃꯇꯧ ꯀꯔꯝ ꯇꯧꯅ ꯑꯩ ꯊꯣꯛꯂꯛꯀꯗꯒꯦ ꯍꯥꯏꯕꯗꯣ ꯃꯥꯒꯤ ꯃꯐꯝꯗ ꯁꯔꯦꯟꯗꯔ ꯃꯣꯠꯇ ꯂꯩꯌꯣ. ꯑꯗꯨꯒꯤ ꯃꯇꯝꯗꯨꯗ ꯃꯇꯝꯒꯤ ꯃꯇꯨꯡ ꯏꯟꯅ ꯅꯪꯒꯤ ꯅꯐꯝꯗ ꯑꯍꯣꯡꯕ ꯃꯌꯥꯝ ꯑꯃ ꯂꯥꯛꯀꯅꯤ. ꯑꯅꯧ ꯑꯅꯧꯕ ꯑꯣꯄꯣꯔꯆꯨꯅꯤꯇꯤ ꯂꯥꯛꯀꯅꯤ. ꯑꯗꯨ ꯅꯠꯇꯕꯤꯗ ꯅꯪꯉꯣꯟꯗ ꯃꯊꯥ ꯁꯥꯔꯒ ꯑꯩꯅ ꯇꯧꯔꯨꯕꯗꯤ ꯁꯤꯅꯤ, ꯑꯩꯅ ꯍꯧꯖꯤꯛ ꯂꯩꯔꯤꯕ ꯁꯤꯆꯨꯋꯦꯁꯟꯁꯦ ꯁꯤꯅꯤ ꯍꯥꯏꯗꯅ ꯁꯥꯔꯒ ꯂꯩꯔꯒꯗꯤ ꯂꯩꯔꯤꯕ ꯃꯐꯝꯗꯨꯗꯒꯤ ꯆꯣꯡꯊꯣꯛꯄꯁꯦ ꯀꯌꯥ ꯋꯥꯅ ꯊꯣꯛꯏꯀꯣ. ꯑꯗꯨꯅ ꯃꯤꯠ ꯅꯥ ꯎꯏꯁꯜꯂꯒ ꯑꯝꯇꯪ ꯀꯩꯅꯣ ꯇꯧꯕꯤꯌꯨꯀꯣ, ꯕꯦꯂꯦꯟꯁꯤꯡ ꯄꯨꯅꯕ ꯍꯣꯠꯅꯕꯤꯌꯨ. ꯇꯧꯔꯤꯕ ꯊꯕꯛ, ꯑꯗꯒꯤ ꯑꯩꯒꯤ ꯑꯦꯛꯖꯥꯝꯕꯨ ꯑꯣꯏꯒꯦꯔꯥ ꯑꯃꯕꯨ ꯑꯣꯏꯒꯦꯔꯥ ꯂꯩꯗꯅ, ꯁꯤ ꯃꯌꯥꯝꯁꯤꯗꯩꯗ ꯑꯝꯇꯪ ꯕꯦꯂꯦꯟꯁꯤꯡ ꯄꯨꯕꯤꯌꯨ. ꯑꯩꯒꯤ ꯌꯨꯝꯒꯤ ꯃꯤꯅ ꯑꯗꯨ ꯍꯥꯏꯔꯛꯄ, ꯑꯗꯒꯤ ꯂꯩꯀꯥꯏꯅ ꯑꯗꯨ ꯍꯥꯏꯔꯛꯄ, ꯑꯗꯨ ꯇꯧꯔꯛꯄ, ꯁꯤ ꯃꯌꯥꯝꯁꯤ ꯃꯌꯥꯝ ꯑꯃ ꯈꯟꯖꯜꯂꯒꯅꯦ ꯏꯁꯥꯁꯦ ꯀꯩ ꯍꯥꯏꯅꯤ, ꯂꯩꯔꯤꯕ ꯁꯤꯆꯨꯋꯦꯁꯟꯁꯦ ꯁꯤ ꯃꯌꯥꯝꯁꯤꯗꯒꯤ ꯊꯣꯛꯂꯛꯀꯦ ꯍꯥꯏꯕ ꯇꯥꯔꯗꯤ ꯀꯩꯗꯧꯅꯤ, ꯕꯦꯂꯦꯟꯁꯤꯡ ꯑꯃ ꯗꯔꯀꯥꯔ ꯑꯣꯏꯕ, ꯕꯦꯂꯦꯟꯁ ꯇꯧꯕ ꯗꯔꯀꯥꯔ ꯑꯣꯏ. ꯑꯗꯨꯗꯨꯒ ꯐꯣꯀꯁ ꯄꯤꯌꯨ. ꯑꯗꯨꯒ ꯑꯩꯅ ꯈ꯭ꯋꯥꯏꯗꯒꯤ ꯅꯨꯡꯉꯥꯏꯇꯕ ꯅꯠꯇ꯭ꯔꯒ ꯐꯔꯛꯑꯕ ꯃꯇꯝꯗ ꯈ꯭ꯋꯥꯏꯗꯒꯤ ꯅꯤꯡꯁꯤꯡꯖꯕ ꯍꯥꯏꯇꯥꯔꯦ, ꯏꯁꯣꯔ ꯅꯠꯇ꯭ꯔꯒꯅ ꯀꯩ ꯍꯥꯏꯗꯣꯏꯅꯣ, ꯏꯁꯥꯅ ꯅꯤꯡꯖꯕ ꯌꯨꯅꯤꯚꯔꯁꯄꯨ ꯍꯥꯏꯔꯁꯨꯀꯣ, ꯃꯥꯒꯤ ꯃꯐꯝꯗ ꯁꯔꯦꯟꯗꯔ ꯃꯣꯠꯇ ꯂꯩꯕꯤꯌꯨꯀꯣ. ꯁꯔꯦꯟꯗꯔ ꯇꯧꯊꯣꯛꯄꯤꯌꯨ. ꯑꯗꯨꯒꯤ ꯃꯇꯝꯗꯨꯗ ꯏꯁꯥꯗ ꯌꯥꯡꯕ ꯑꯃꯗꯤ ꯏꯁꯥꯒꯤ ꯃꯐꯝꯗ ꯑꯣꯄꯣꯔꯆꯨꯅꯤꯇꯤ ꯂꯥꯛꯄꯗꯣ ꯑꯣꯏꯔꯛꯀꯅꯤ. ꯃꯍꯧꯁꯥ ꯂꯥꯏꯔꯦꯝꯕꯤ ꯅꯦꯆꯔꯒ ꯇꯣꯏꯅ ꯁꯝꯅꯕꯤꯌꯨ. ꯑꯇꯩ ꯀꯩꯝꯇ ꯂꯩꯇ꯭ꯔꯒꯁꯨ ꯈꯣꯡꯁꯦ ꯆꯝꯄꯜ ꯇꯣꯡꯗꯅ ꯍꯥꯏꯇꯥꯔꯦ, ꯀꯩꯅꯣꯝ ꯇꯧꯅ ꯗꯥꯏꯔꯦꯛ ꯂꯩꯕꯥꯛꯁꯤꯗ ꯇꯣꯏꯅ ꯆꯠꯄꯤꯌꯨ. ꯑꯗꯒꯤ ꯑꯌꯨꯛ ꯉꯟꯇꯥ ꯇꯨꯝ ꯍꯧꯒꯠꯂꯛꯄꯒꯤ ꯃꯇꯝꯁꯦ ꯂꯤꯛꯂꯥꯅ ꯇꯥꯛꯇ꯭ꯔꯤꯉꯩ ꯃꯇꯝꯗ, ꯅꯥꯄꯤ ꯂꯤꯛꯂꯥ ꯈꯔ ꯊꯥꯡꯉꯤꯉꯩ ꯃꯇꯝꯁꯦ ꯁꯤꯗꯩꯗ ꯋꯥꯛꯀꯤꯡ ꯆꯠꯄꯤꯌꯨ. ꯊꯦꯡꯛ ꯌꯨ. ꯑꯩ ꯂꯥꯏꯛ, ꯁꯕꯁꯀ꯭ꯔꯥꯏꯞ, ꯑꯗꯒꯤ ꯁꯤꯌꯥꯔꯤꯡ ꯑꯗꯨꯝ ꯇꯧꯁꯦ. ꯆꯦꯅꯦꯜꯁꯤꯗ ꯅꯧꯅ ꯆꯪꯉꯛꯄ ꯑꯣꯏꯔꯒꯗꯤ ꯁꯕꯁꯀ꯭ꯔꯥꯏꯞ ꯇꯧꯕꯤꯔꯝꯃꯣ. ꯊꯦꯡꯛ ꯌꯨ.